ꯊꯦꯡꯅ ꯁꯨꯃꯥꯏ ꯁꯨꯝ ꯍꯟꯕꯤꯔꯛꯄꯁꯦ ꯑꯩꯗꯤ ꯀꯌꯥ ꯄꯥꯝꯖꯗꯦ ꯀꯃꯥꯅꯤꯅꯦ ꯌꯥꯊꯪꯅꯦꯕ ꯃꯤ ꯄꯨꯝꯅꯃꯛꯅ ꯍꯟꯅꯈ꯭ꯔꯤ ꯃꯇꯝꯁꯦ ꯑꯩꯅ ꯍꯜꯂꯛꯏ ꯃꯇꯝꯁꯤꯗ ꯍꯟꯅꯈꯤꯕ ꯉꯥꯛꯇꯅꯤ ꯑꯗꯨꯒꯤ ꯋꯥꯐꯝ ꯅꯠꯆꯗꯦꯕ ꯅꯣꯡꯃꯇꯁꯨ ꯏꯃꯥ ꯍꯣꯏꯒ ꯄꯨꯟꯅ ꯆꯥꯛ ꯏꯁꯤꯡ ꯆꯥꯃꯤꯟꯅꯔꯗꯤ ꯅꯨꯡꯉꯥꯏꯅꯤꯅ ꯍꯥꯏꯖꯕꯅꯤ ꯍꯌꯦꯡꯈꯩꯗꯤ ꯈꯔ ꯉꯟꯅ ꯍꯜꯂꯛꯅꯕ ꯇꯧꯕꯤꯌꯣ ꯀꯔꯤꯒꯨꯝꯕ ꯀꯥꯟꯗ ꯑꯩꯁꯨ ꯑꯣꯐꯤꯁ ꯆꯠꯂꯨꯕꯅꯤꯅ ꯇꯥꯃꯣꯕꯨ ꯉꯥꯏꯅ ꯑꯗꯨꯝ ꯇꯨꯝꯊꯣꯛꯈꯤꯕꯁꯨ ꯌꯥꯎꯏ ꯀꯝꯄ꯭ꯂꯦꯟ ꯀꯃꯥꯟ ꯑꯣꯔꯗꯔ ꯄꯥꯎꯇꯥꯛ ꯅꯣꯏꯅ ꯑꯩꯁꯤꯕꯨ ꯀꯩꯅꯦꯅ ꯈꯟꯒꯦ ꯑꯩꯁꯤꯕꯨ ꯀꯩꯅꯦ ꯎꯒꯦꯕ ꯑꯩꯁꯨ ꯃꯤꯅꯤ ꯃꯤ ꯑꯩꯅ ꯊꯦꯡꯅꯔꯤ ꯃꯌꯥꯝꯁꯨ ꯅꯣꯏ ꯈꯪꯕ꯭ꯔꯣ ꯃꯔꯝ ꯂꯩꯗꯅ ꯊꯦꯡꯉꯛꯏꯅꯦ ꯑꯩꯁꯨ ꯇꯉꯥꯏ ꯐꯗꯕ ꯍꯥꯏꯕ ꯑꯃ ꯂꯩ ꯑꯩꯅ ꯁꯥꯔꯤꯕ ꯀꯣꯛ ꯑꯣꯐꯤꯁꯇ ꯊꯦꯡꯅꯔꯤꯕ ꯉꯥꯡꯅꯔꯤ ꯃꯌꯥꯝ ꯅꯣꯏ ꯎꯕ꯭ꯔꯣ ꯅꯣꯏ ꯋꯥꯈꯜ ꯇꯥꯅ ꯅꯣꯡꯃꯗ ꯏꯪꯅ ꯆꯪꯅ ꯍꯪꯕ꯭ꯔꯕ ꯑꯗꯨꯗꯤ ꯅꯠꯇꯅ ꯍꯦꯛ ꯍꯟꯖꯜꯂꯛꯄꯒ ꯃꯊꯣꯡ ꯃꯔꯝ ꯈꯪꯗꯕ ꯋꯥ ꯕꯦꯃꯥ ꯅꯪꯕꯨ 이붕어나 탁전 자살라가 ꯊꯦꯡꯅ 한절라이세 खरगा ngana halaknaba hayune nupa amage lichat sajat chumthokpa haibase nupi aikhoigisu thodang yamna chawbani ko ꯑꯩ ꯀꯩꯅꯣꯝꯇ ꯍꯥꯏꯒꯦꯅ ꯀꯩ ꯋꯥꯅꯣ ꯑꯩꯈꯣꯏ ꯏꯃꯥꯟꯅꯕ ꯃꯌꯥꯝ ꯄꯤꯌꯔ ꯀꯣꯏꯔꯨꯁꯦꯅ ꯍꯥꯏꯅꯩ ꯆꯠꯂꯨꯁꯦ ꯑꯩ ꯇꯜꯂꯦ ꯅꯪꯅ ꯆꯠꯇ꯭ꯔꯗꯤ ꯑꯩꯗꯤ ꯏꯃꯥꯟꯅꯕꯁꯤꯡꯒꯤ ꯃꯥꯡꯗ ꯆꯪꯁꯤ ꯁꯤꯔꯅꯤ ꯆꯠꯂꯨꯁꯤꯕ ꯗꯥꯈꯨꯃꯟ ꯅꯪꯁꯦ ꯑꯣꯟꯊꯣꯛꯅ ꯍꯩꯅꯈꯤꯗ꯭ꯔꯦꯍꯦ ꯑꯩꯗꯤꯅꯦ ꯍꯧꯖꯤꯛꯀꯥꯟꯒꯤ ꯆꯒꯠ ꯇꯧꯕ ꯅꯨꯄꯤꯗꯧꯅ ꯇꯧꯕꯗꯣ ꯌꯥꯝ ꯍꯩꯅꯗꯦ ꯅꯪꯒꯤ ꯅꯇꯧꯁꯦ ꯆꯒꯠꯅꯕ ꯅꯨꯄꯥ ꯌꯥꯝ ꯃꯥꯟꯖꯜꯂꯛꯑꯦ ꯑꯁ ꯂꯣꯏꯔꯦꯍꯦ ꯀꯩꯅꯣ ꯂꯣꯏꯔꯤꯕꯣ ꯅꯪꯒꯤ ꯋꯥꯍꯩꯗꯣ ꯈꯔ ꯍꯦꯃꯟꯗ꯭ꯔꯣ ꯁꯤꯗꯤ ꯈꯔꯗꯅꯤ ꯑꯗꯩ ꯍꯦꯟꯕꯁꯨ ꯋꯥꯠꯂꯤꯕ ꯗꯥꯈꯨꯃꯟ ꯅꯪꯁꯦ ꯗꯦꯜꯂꯤꯗꯒ ꯆꯠꯇꯅ ꯂꯥꯏꯔꯤꯛ ꯇꯝꯃꯨꯔꯦꯕꯨ ꯄꯪꯗꯤ ꯌꯥꯝ ꯄꯪꯉꯤ ꯖꯥꯠꯅꯤꯅꯦ ꯍꯥ ꯆꯥꯎꯖꯕꯩ ꯋꯥ ꯈꯛꯇꯪ ꯑꯩꯕꯨ ꯄꯪꯍꯜꯂꯤꯁꯦ ꯅꯪꯅ ꯅꯠꯇ꯭ꯔꯣ ꯑꯦ ꯑꯩꯉꯣꯟꯗꯒ ꯇꯥꯏꯁꯤꯜꯂꯦ ꯀꯩꯗꯧꯁꯦꯕ ꯅꯠꯇꯦ ꯊꯕꯛꯇꯣ ꯑꯩꯈꯣꯏꯅ ꯁꯨꯕ ꯍꯧꯈ꯭ꯔꯕ ꯊꯕꯛꯅꯤ ꯑꯗꯨꯒ ꯀꯩꯒꯤꯅꯣꯕ ꯊꯕꯛꯁꯦ ꯑꯇꯣꯞꯄꯗ ꯄꯤꯊꯣꯛꯏꯁꯤ ꯀꯩꯒꯤꯅꯣꯕ ꯅꯪ ꯌꯥꯝ ꯀꯟꯕꯩ ꯋꯥꯅꯤꯅꯦ ꯀꯩꯅꯣ ꯉꯛꯀꯟꯕꯕꯨ ꯀꯩꯅꯣ ꯍꯥ ꯏꯁ ꯅꯠꯇ꯭ꯔꯒꯅ ꯅꯣꯏ ꯃꯌꯥꯝ ꯑꯩ ꯆꯤꯌꯔꯁꯤꯗ ꯐꯝꯃꯨ ꯂꯥꯎꯗꯅ ꯈꯣꯟꯒ ꯀꯟꯈꯠꯂꯛꯀꯅꯨꯗ ꯑꯔꯦꯝꯕꯗ ꯆꯥꯏꯗ ꯈꯣꯟ ꯇꯣꯛꯀꯅꯤ ꯀꯟꯕꯕꯨ ꯀꯩꯅꯣꯅꯦ ꯍꯥ ꯅꯣꯏ ꯀꯩꯗꯧꯒꯦ ꯍꯥꯏꯕꯅꯣ ꯅꯣꯏꯒꯤ ꯑꯄꯥꯝꯕꯗ ꯇꯧ ꯌꯥꯗ꯭ꯔꯒ ꯑꯩꯕꯨ ꯍꯥꯠꯀꯦ ꯍꯥꯏꯔꯣ ꯂꯥꯎꯅꯦ ꯍꯥꯠꯀꯦ ꯍꯥꯜꯂꯨ ꯂꯥꯎꯅꯦ ꯑꯩꯕꯨ ꯍꯥꯠꯂꯒ ꯅꯈꯣꯏ ꯃꯌꯥꯝ ꯄꯤꯅꯤ ꯍꯥꯏꯔꯣꯅꯦ ꯁꯥꯎꯕꯤꯅꯨꯁꯦ ꯃꯈꯨꯠꯇ ꯅꯣꯡꯃꯩ ꯃꯆꯥ ꯑꯃꯅꯤ ꯄꯥꯏꯔꯒ ꯑꯩꯅ ꯍꯦꯛꯇ ꯊꯤꯒꯗꯕꯩ ꯅꯤꯡꯉꯤ ꯃꯥꯜꯂꯦꯅꯦ ꯃꯔꯤꯟꯗꯤ ꯄꯥꯟꯗꯅ ꯈꯨꯠꯇꯣ ꯏ ꯂꯣꯏꯊꯣꯛꯑꯦ ꯁꯦ ꯌꯥꯔꯦ ꯄꯥꯏꯒꯅꯨ ꯉꯥꯏꯈꯣꯕ ꯀꯩꯅꯣ ꯅꯪꯅ ꯃꯇꯨꯡ ꯏꯟꯅꯔꯨꯏꯗꯨꯕꯣ ꯍꯥ ꯃꯣꯏꯒ ꯅꯪꯒ ꯀꯩ ꯃꯔꯤ ꯂꯩꯅꯒꯦ ꯅꯪꯀꯣ ꯅꯠꯇꯦ ꯃꯣꯏꯕꯨ ꯅꯦꯛꯑꯒ ꯅꯪꯅ ꯑꯩꯕꯨ ꯍꯥꯠꯅꯅꯕ ꯊꯥꯖꯤꯜꯂꯛꯏꯔꯣ ꯀꯩꯅꯣ ꯍꯥꯏꯗꯨꯕꯣ ꯌꯥꯔꯦ ꯁꯤꯗꯩꯗꯤꯅꯦ ꯌꯨꯝꯁꯤꯗ ꯑꯩꯕꯨ ꯎꯅꯕ ꯃꯤ ꯀꯅꯥꯝ ꯊꯥꯖꯤꯜꯂꯛꯄ ꯌꯥꯔꯣꯏ ꯍꯥꯏꯁꯤꯅꯦ ꯑꯁ 너희는 그릇이 싸움 거는 게 싸움 걸려들어 너희다 아이나 시에시 너리시부 나타바가 튀어려봐도 만나 튀어오나 비브로 어? 샤마이는 까부가 들어 시인은 까부가 들어네
एक्स की रहा गवर्नमेंट तुम पी करता बा नथुबंग चागलो नुने चागदब दो वोक तो निपजे को इबो सिदी याम फजैने इमा खोय ऑफिस ता पुरगा यंगहलदि लोइना लौखिनिये अदुबु नोय ऑफिस ता लौबिगद्रने लौखिनिये इमा अखोय ऑफिस तदि अमना गाड़ी पोरकनी अमना सोइबुं पोरकनी ओनोरनो जानी इमा होइने नोय दि ऑफिस तगी हेना अतोपगा अमता तव नत्रे दो इहे ऐसे नंगोंदा वा अमता हौदोके ना तवबनिने कई वानो इमा हजिक नोयना लेरिबा युमसे नोयना खुरातोनगिने लुहोंबगी नंगनददना मोयगी सिदा लेनबा सिनगिबनी नोयना खुरातोंदो दिल्लीदगी थोगलाअनेना पाव हाइरए अदुनने नोयगी नपोना चै मयामसे अखोय युमदा अंगतो होंदोकनबा तौसेना हाइगे तौबनी याई इमा होंजलसी अदुदी ngasi noni sida nogi pochai mayam se imung sida hongjanna ba angta tausi ko hoi Pasal ko droge to ngomdreda nungsana marom sabne nang pasal hoy ay are चे तंखाय अमतगा चानव की दगा पियो ꯍꯣꯏ ꯏꯕꯨꯡꯉꯣ ꯄꯣꯔꯒꯦ tao ai do officer oyogda bakse chakti chakre ta era maro masing areba manchang thugai raga wano maga orak officer na bu kam chugo chaduino magi lohong do mayum paw leibam leita na wai ro hong yani ta adu ni wane era matam sigi officer singche ai khure sen khraga thadaraga ne पुनिंग बमाई कहीं तो पुया पुने में येरा हुई के जमाना पुने में करीब उस किधर हाँ नुआई तो कहीं ना हाँ कहीं नुआई नुआई तो जो चित्र बाई तो हाँ तो जो चित्र बाई तो चित्र बाई तो हुई के तो मैं क्या खूब है सिदा खाना बम नती को आधा खाना चलो मी स्टॉप तो और ना चलो अमदु खुंगुन ताना हलादि फानिदा वाफमसी हौदोक्तबसु यादगुम तौ हनबिरेदना फरेदा ngana हनबिरकपा ngasidi thakti throktrmane सिंगला संपोरो इसिंग हाइदो सिदा लेजरी तमो वामता हाइगेना कहीं ना आइदि नहांखै खंगु खंगदे मीगिदे लेदे सरुप अखोइगिदे ओइना होंजलसिदना पोसै सिंगसे ngasi नौनिनि सिदा होंजनबा तौरसिरा काना ने वंदे पोचे पुतो हायरागे हजुमो पुतो ग्रो का हायराबो अदुबुदि हाइदिदा इमाना यारे आई लोई खंगी लोई वखल ताई नापाम दे यारो पनरिक नकोल मा चंखर गाय बगी दमक्तने नंगने इमुंग असिदा लेबा मियोय सिंग असि नुसिनदनबा सिलबिदो आई लोई खंबजाने सिंगनी लोई सिंगनी नंगी गायग्रिबा पोचै सिंगदो अमत वातन लोई सिंगनी इमुंगसे नकोय आना पांगी मोंगदने सेल पाइबा मिसिमुना मियोयना खनबा पाइदबा मिसिमुना सुमतलगा जागे खनबदो अदुगो इमुंग नतिसे युमसे लेंनिंद्रेना नंगसु सकियानी वाफम चितामोना लाना खनबिरमाने लाना खनबा खनदबा कइनो मयंगना ताको नत्रो नंगने युम असिदा एक लाखिबा नुमेदुदगी नापांगी मियोय kana khongul takrage basida ai yamani imung asina ngasi lekha tari base hogutpa ngamna lekha tari base karigino mahna aida natana ipaki miyoy singbusu panna nangamni bisibo aina yumsida lakibase mahakna yakidaba yawbazala से इसिंगैदो सिदा लेरे कइनो नंग हारि वासिबो
ꯑꯗꯨꯛ ꯌꯥꯝꯕ ꯁꯦꯟꯐꯝꯗꯨꯗꯤ ꯀꯃꯥꯏꯅ ꯄꯨꯁꯜꯂꯨꯔꯤꯅꯦ ꯍꯥꯏꯒꯦ? ꯏꯅꯝꯃꯗꯤ ꯃꯪꯒ ꯆꯞ ꯃꯥꯟꯅꯔꯦ. ꯈꯪꯗꯦ ꯏꯅꯝꯃ, ꯑꯩ ꯀꯩꯗꯧꯒꯗꯕꯅꯣ? ꯏꯅꯝꯃ ꯍꯣꯏꯅ ꯌꯨꯝꯁꯤꯗ ꯇꯧꯔꯤꯕ ꯃꯑꯣꯡꯁꯤꯒ